ꯂꯝꯌꯥꯟꯕ ꯍꯤꯖꯝ ꯏꯔꯥꯕꯠꯀꯤ 127ꯁꯨꯕ ꯃꯄꯣꯛ ꯀꯨꯝꯑꯣꯟꯒ ꯃꯔꯤ ꯂꯩꯅꯅ ꯃꯅꯤꯄꯨꯔꯤ ꯌꯨꯊ ꯐꯣꯔꯝ ꯕꯪꯒ꯭ꯂꯥꯗꯦꯁꯅ ꯁꯤꯟꯗꯨꯅ 23 ꯁꯦꯞꯇꯦꯝꯕꯔ 2023 ꯊꯥꯡꯖ ꯅꯨꯃꯤꯠ ꯁꯤꯂꯦꯠꯀꯤ ꯑꯥꯂꯝꯄꯨꯔꯗ ꯂꯩꯕ ꯔꯦꯗ ꯀꯥꯔꯠ ꯏꯟꯗꯣꯔ ꯁ꯭ꯇꯦꯗꯤꯌꯝꯗ Inter Manipuri Futsal Championship One Day One Champion Tournament ꯑꯃ ꯄꯥꯡꯊꯣꯛꯈ꯭ꯔꯦ꯫ ꯕꯪꯒ꯭ꯂꯥꯗꯦꯁꯇꯒꯤ ꯔꯤꯖꯤꯌꯟ ꯃꯔꯤꯗꯒꯤ ꯇꯨꯔꯅꯥꯃꯦꯟꯠ ꯑꯁꯤꯗ ꯁꯤꯂꯦꯠꯀꯤ ꯑꯣꯏꯅ ꯁꯤꯂꯦꯠ ꯆꯦꯝꯄꯤꯌꯟꯁ, ꯀꯨꯂꯧꯔꯥ ꯑꯃꯁꯨꯡ ꯖꯨꯔꯤ ꯔꯤꯖꯤꯌꯟꯒꯤ ꯑꯣꯏꯅ ꯐ꯭ꯔꯦꯟꯗꯁ ꯐꯨꯠꯁꯥꯜ ꯀ꯭ꯂꯕ, ꯁ꯭ꯔꯤꯃꯪꯒꯣꯜ ꯑꯃꯁꯨꯡ ꯕꯤꯁꯒꯥꯎ ꯔꯤꯖꯤꯌꯟꯒꯤ ꯑꯣꯏꯅ ꯁ꯭ꯔꯤꯃꯪꯒꯣꯜ ꯋꯥꯔꯤꯌꯔꯁ ꯑꯃꯁꯨꯡ ꯀꯃꯜꯒꯣꯟꯖ ꯔꯤꯖꯤꯌꯟꯒꯤ ꯑꯣꯏꯅ ꯚꯥꯅꯨꯒꯥꯁ ꯑꯜꯐꯥ ꯍꯥꯏꯅ ꯃꯤꯡꯊꯣꯟꯕ ꯇꯤꯝ ꯃꯔꯤ ꯑꯁꯤ ꯁꯔꯨꯛ ꯌꯥꯈꯤ꯫ ꯅꯣꯡꯃꯒꯤ ꯁꯥꯟꯅꯕ ꯇꯨꯔꯅꯥꯃꯦꯟꯠ ꯑꯁꯤꯗ ꯁꯤꯂꯦꯠ ꯆꯦꯝꯄꯤꯌꯟꯁ ꯇꯤꯝꯅ ꯆꯦꯝꯄꯤꯌꯟ ꯇꯥꯏꯇꯜ ꯂꯧꯈꯤ꯫ ꯀꯨꯂꯧꯔꯥ ꯖꯨꯔꯤ ꯔꯤꯖꯤꯌꯟꯒꯤ ꯐ꯭ꯔꯦꯟꯗꯁ ꯐꯨꯠꯁꯥꯜ ꯀ꯭ꯂꯕ ꯇꯤꯝ ꯑꯁꯤꯅ ꯔꯅꯔꯁ ꯑꯞ ꯇꯥꯏꯇꯜ ꯂꯧꯈꯤꯗꯨꯅ ꯃꯄꯨꯡ ꯐꯥꯕ ꯇꯨꯔꯅꯥꯃꯦꯟꯠ ꯑꯃ ꯑꯣꯏꯈꯤ꯫ ꯇꯨꯔꯅꯥꯃꯦꯟꯠꯀꯤ ꯑꯔꯣꯏꯕꯗ ꯃꯅꯥ ꯌꯦꯟꯕꯒꯤ ꯊꯧꯔꯝꯗ ꯆꯤꯐ ꯒꯦꯁ꯭ꯠ ꯑꯣꯏꯅ ꯁꯤꯂꯦꯠ ꯗꯤꯁꯇ꯭ꯔꯤꯛ ꯀꯥꯎꯟꯁꯤꯜꯒꯤ CEO Yaikhom Sandip Kumar ꯁꯤꯡꯍꯅ ꯊꯧꯔꯝ ꯃꯄꯨ ꯑꯣꯏꯅ ꯃꯅꯥ ꯌꯦꯟꯊꯣꯛꯈꯤ ꯑꯃꯁꯨꯡ ꯇꯨꯔꯅꯥꯃꯦꯟꯠ ꯑꯁꯤꯕꯨ ꯃꯄꯨꯡ ꯐꯥꯍꯟꯕꯗ ꯃꯇꯦꯡ ꯄꯥꯡꯕꯤꯈꯤ꯫ ꯕꯪꯒ꯭ꯂꯥꯗꯦꯁꯇꯒꯤ ꯇꯣꯉꯥꯟ ꯇꯣꯉꯥꯟꯕ ꯃꯐꯝꯗ ꯈꯨꯟꯗꯥꯗꯨꯅ ꯂꯩꯔꯤꯕ ꯃꯩꯇꯩ ꯏꯆꯤꯜ ꯏꯅꯥꯎꯁꯤꯡꯒꯤ ꯑꯣꯏꯅ ꯍꯧꯔꯛꯈꯤꯕ ꯅꯍꯥꯔꯣꯜꯁꯤꯡꯕꯨ ꯂꯥꯏꯔꯤꯛ ꯂꯥꯏꯁꯨ ꯇꯝꯕꯒ ꯂꯣꯏꯅꯅ ꯁꯥꯟꯅꯕꯒꯤ ꯂꯝꯗꯁꯨ ꯁꯔꯨꯛ ꯌꯥꯔꯤ ꯍꯥꯏꯕꯁꯤꯒꯤ ꯄꯥꯟꯗꯝꯗ ꯇꯨꯔꯅꯥꯃꯦꯟꯠ ꯑꯁꯤ ꯄꯥꯡꯊꯣꯛꯈꯤꯕꯅꯤ꯫ ꯑꯁꯤꯗ ꯅꯠꯇꯅ ꯃꯅꯤꯄꯨꯔ ꯌꯨꯊ ꯐꯣꯔꯝ ꯕꯪꯒ꯭ꯂꯥꯗꯦꯁꯅ ꯑꯄꯨꯟꯕꯒꯤ ꯁꯛꯇꯝ ꯉꯥꯛꯅꯕꯒꯤ ꯊꯧꯔꯝ ꯀꯌꯥ ꯂꯧꯗꯨꯅ ꯕꯪꯒ꯭ꯂꯥꯗꯦꯁꯇ ꯃꯈꯜ ꯃꯈꯥ ꯀꯌꯥꯒꯤ ꯊꯕꯛ ꯊꯧꯔꯝ ꯄꯥꯏꯈꯠꯂꯤ꯫